ꯑꯁꯂꯥꯃꯨ ꯑꯂꯥꯏꯀꯨꯝ, ꯒꯨꯗ ꯃꯣꯔꯅꯤꯡ꯫ ꯃꯌꯥꯝ ꯄꯨꯝꯅꯃꯛ ꯀꯝ ꯇꯧꯅꯔꯤꯒꯦ? ꯃꯗꯨ ꯄꯥꯎ ꯃꯆꯥ ꯈꯔꯇꯪ ꯑꯞꯗꯦꯠ ꯇꯧꯖꯔꯝꯒꯦ ꯒꯖꯥ ꯑꯃꯁꯨꯡ ꯐꯤꯂꯤꯁꯇꯤꯟꯒꯤ꯫ ꯒꯖꯥꯁꯤꯗ ꯍꯧꯖꯤꯛꯁꯨ ꯑꯗꯨꯝ ꯂꯥꯟꯒꯤ ꯁꯥꯌꯥꯁꯦ, ꯂꯥꯟꯒꯤ ꯁꯥꯌꯥ ꯍꯥꯏꯕꯗꯤ ꯑꯗꯨꯝ ꯃꯃꯤꯁꯦ ꯑꯗꯨꯝ ꯇꯥꯗꯨꯅ ꯂꯩꯔꯦ ꯒꯖꯥꯁꯤꯗ꯫ ꯏꯖꯔꯥꯌꯦꯜꯒꯤ ꯇꯔꯞꯇꯒꯤ ꯈꯥꯟ ꯌꯨꯅꯨꯁ, ꯁꯥꯎꯊꯔꯟ ꯒꯖꯥꯗ, ꯁꯥꯎꯠ ꯒꯖꯥꯗ ꯗ꯭ꯔꯣꯟ ꯑꯦꯇꯦꯛꯇ ꯐꯤꯂꯤꯁꯇꯤꯅꯤ ꯃꯤꯑꯣꯏ ꯑꯅꯤ ꯁꯍꯤꯗ ꯑꯣꯏꯕꯒꯤ ꯄꯥꯎ ꯂꯥꯛꯏ, ꯑꯦꯛ ꯅꯝꯕꯔꯗ꯫ 2 ꯅꯝꯕꯔꯗꯅꯕꯨ ꯍꯣꯁꯇꯦꯖꯦꯁꯀꯤ ꯑꯁꯤꯕ ꯍꯛꯆꯥꯡ 13ꯗꯒꯤ ꯍꯧꯖꯤꯛ 12ꯇꯅꯤ ꯉꯥꯏꯈ꯭ꯔꯦ, ꯑꯃꯁꯨ ꯍꯃꯥꯁꯀꯤ ꯇꯔꯞꯇꯒꯤ ꯏꯖꯔꯥꯌꯦꯜꯗ ꯁꯤꯟꯅꯈ꯭ꯔꯦ ꯑꯁꯤꯕ ꯍꯛꯆꯥꯡ꯫ ꯍꯧꯖꯤꯛꯇ ꯏꯖꯔꯥꯌꯦꯜꯒꯤ ꯇꯔꯞꯇꯒꯤ ꯅꯦꯇꯟꯌꯥꯍꯨꯒꯤ ꯆꯥꯟꯁ ꯄꯤꯕ ꯍꯥꯏꯕꯗꯨ ꯇꯥꯔꯦ꯫ ꯑꯣꯏꯕꯕꯨꯗꯤ ꯑꯣꯏꯗ꯭ꯔꯤ, ꯑꯣꯏꯕꯒꯤ ꯐꯤꯕꯝꯗꯅꯤ ꯍꯧꯖꯤꯛ ꯂꯩꯔꯤꯁꯦ꯫ ꯑꯁꯤꯒ ꯂꯣꯏꯅꯅ ꯒꯖꯥꯗ ꯌꯥꯝꯅ ꯐꯖꯅ ꯃꯇꯦꯡꯁꯨ ꯆꯪꯂꯛꯏ, ꯇꯨꯔꯀꯤꯒꯤ ꯇꯔꯞꯇꯒꯤ, ꯁꯥꯎꯗꯤ ꯑꯔꯕꯀꯤ ꯇꯔꯞꯇꯒꯤ, ꯀꯇꯔꯒꯤ ꯇꯔꯞꯇꯒꯤ, ꯏꯖꯤꯞꯀꯤ ꯇꯔꯞꯇꯒꯤ ꯌꯥꯝ ꯐꯖꯅ ꯃꯇꯦꯡꯁꯨ ꯆꯪꯂꯤ꯫ ꯖꯣꯔꯗꯥꯟꯒꯤ ꯇꯔꯞꯇꯒꯤ ꯍꯥꯏꯔꯤꯁꯤꯅꯕꯨ ꯒꯖꯥꯗ ꯁꯥꯟꯇꯤ ꯄꯨꯔꯛꯄꯒꯤꯗꯃꯛꯇ ꯈꯨꯠꯂꯥꯏ ꯄꯥꯏꯔꯒ ꯆꯪꯉꯒ ꯁꯥꯟꯇꯤ ꯑꯣꯏꯕ ꯌꯥꯔꯣꯏ ꯁꯤꯅꯤ, ꯊꯃꯣꯏ ꯆꯥꯎꯊꯣꯛꯄ, ꯗꯤꯜ ꯗꯔꯤꯌꯥ ꯑꯣꯏꯕ ꯃꯊꯧ ꯇꯥꯏ ꯁꯤꯅꯤ꯫ ꯑꯗꯨꯒ ꯈꯨꯠꯂꯥꯏ ꯄꯨꯔꯒ ꯒꯖꯥ ꯃꯅꯨꯡꯗ ꯆꯪꯂꯒ ꯁꯥꯟꯇꯤ ꯄꯨꯔꯛꯀꯅꯤ ꯍꯥꯏꯔꯤꯕ ꯋꯥꯐꯝꯁꯦ, ꯑꯐꯕ ꯑꯏꯪꯕ ꯄꯨꯔꯛꯀꯅꯤ ꯍꯥꯏꯕ ꯋꯥꯐꯝꯁꯦ, ꯃꯈꯣꯏ ꯁꯤꯒꯤ ꯋꯥꯐꯝꯁꯤ ꯌꯥꯅꯤꯡꯗꯦ ꯁꯤꯅꯤ꯫ ꯑꯗꯨꯒ ꯂꯣꯏꯅꯅ ꯃꯥꯅ ꯍꯥꯏ, ꯖꯣꯔꯗꯥꯟꯗ ꯂꯩꯔꯤꯁꯤ ꯐꯤꯂꯤꯁꯇꯤꯅꯤ ꯇꯪꯈꯥꯏ ꯑꯃꯅꯥꯕ꯫ ꯖꯣꯔꯗꯥꯟꯁꯤꯗ ꯂꯩꯔꯤꯁꯤ ꯐꯤꯂꯤꯁꯇꯤꯅꯤ ꯃꯇꯝ ꯑꯃꯗ ꯑꯗꯨꯝ ꯆꯦꯜꯈꯤ, ꯆꯦꯜꯈꯤ, ꯆꯦꯜꯈꯤꯕꯗ ꯑꯗꯨꯝ ꯇꯪꯈꯥꯏ ꯑꯃ ꯍꯦꯜꯈ꯭ꯔꯕꯅꯤ ꯖꯣꯔꯗꯥꯟꯁꯤꯗ ꯂꯩꯔꯤꯁꯦ꯫ ꯐꯤꯂꯤꯁꯇꯤꯅꯤ ꯉꯥꯛꯇꯅꯤ꯫ ꯐꯤꯂꯤꯁꯇꯤꯅꯤ ꯉꯥꯛꯇ, ꯐꯤꯂꯤꯁꯇꯤꯟꯗꯩ ꯆꯦꯜꯈꯤꯕ, ꯒꯖꯥꯗꯩ ꯆꯠꯈꯤꯕ, ꯋꯦꯁ ꯕꯦꯡꯗꯩ ꯆꯠꯈꯤꯕ, ꯂꯣꯏꯅ ꯖꯣꯔꯗꯥꯟꯗ ꯇꯥꯗꯅ ꯂꯩꯔꯤꯕꯅꯤ꯫ ꯂꯣꯏꯅ ꯑꯩꯈꯣꯏꯒꯤ ꯔꯤꯐ꯭ꯌꯨꯖꯤꯒꯨꯝꯅ, ꯈꯔꯝꯅꯕꯨ ꯁꯤꯇꯤꯖꯟ, ꯈꯔꯝꯅꯕꯨ ꯔꯤꯐ꯭ꯌꯨꯖꯤ, ꯑꯗꯨꯒꯤ ꯃꯑꯣꯡꯗ꯫ ꯑꯗꯨ ꯃꯥꯅ ꯍꯥꯏꯔꯤꯁꯦ ꯂꯣꯏꯅꯃꯛꯇ ꯍꯦꯟꯅ ꯅꯛꯅꯕꯁꯤ ꯑꯩꯈꯣꯏꯅꯤ ꯐꯤꯂꯤꯁꯇꯤꯟꯒ, ꯑꯗꯨꯒ ꯐꯤꯂꯤꯁꯇꯤꯟꯗ ꯁꯥꯟꯇꯤ ꯄꯨꯔꯛꯄꯩꯗꯃꯛꯇ ꯗꯣꯅꯥꯜꯗ ꯇ꯭ꯔꯝꯞꯅ ꯍꯥꯏꯔꯤ ꯐꯣꯔꯁ ꯀꯩꯅꯣꯝ ꯆꯪꯍꯜꯒꯅꯤ, ꯃꯥꯗ꯭ꯔꯩꯗꯤ ꯑꯃ ꯑꯃꯅꯁꯨ ꯍꯥꯏꯔꯤ ꯑꯩꯈꯣꯏꯅ ꯐꯣꯔꯁ ꯆꯪꯍꯜꯒꯅꯤ, ꯐꯣꯔꯁꯅ ꯇ꯭ꯔꯦꯅꯤꯡ ꯇꯧꯍꯜꯒꯅꯤ, ꯑꯗꯨꯝ ꯍꯥꯏꯗꯨ ꯂꯣꯏꯅ ꯃꯥꯏ ꯇꯔꯞꯇ ꯂꯣꯏꯅ ꯀꯟꯗꯦꯝ ꯇꯧꯔꯛꯏ, ꯌꯥꯔꯛꯇꯦ ꯖꯣꯔꯗꯥꯟꯒꯤ ꯄ꯭ꯔꯤꯟꯁ ꯑꯕꯗꯨꯜꯂꯥ ꯃꯥꯒꯤ ꯇꯔꯞꯇꯒꯤ꯫ ꯍꯧꯖꯤꯛ ꯏꯝꯄꯣꯔꯇꯦꯟ ꯍꯥꯏꯕꯕꯨ ꯒꯖꯥ ꯃꯅꯨꯡꯗ ꯍꯧꯖꯤꯛ ꯍꯣꯁꯇꯦꯖꯦꯁ ꯑꯁꯤꯕ ꯍꯛꯆꯥꯡ 12 ꯑꯁꯤꯒꯤ ꯐꯦꯃꯤꯂꯤ ꯃꯈꯩꯁꯤꯅ ꯍꯥꯏꯔꯤꯁꯤꯅꯕꯨ ꯃꯈꯣꯏꯅ ꯍꯥꯏꯔꯤꯕ꯭ꯔꯥ, ꯃꯈꯣꯏꯕꯨ ꯍꯥꯏꯍꯜꯂꯤꯕ꯭ꯔꯥ, ꯏꯖꯔꯥꯌꯦꯜꯒꯤ ꯇꯔꯞꯇꯒꯤ ꯁꯤ ꯀꯟꯐꯥꯔꯝ ꯍꯧꯖꯤꯛ ꯐꯥꯎꯕ ꯁꯤꯒꯤ ꯄꯥꯎꯁꯦ ꯈꯪꯗꯦ꯫ ꯁ꯭ꯇꯦꯠꯃꯦꯟꯗꯤ ꯊꯣꯛꯂꯛꯂꯦ, ꯍꯥꯏꯕꯒꯤ ꯁ꯭ꯇꯦꯠꯃꯦꯟꯁꯤꯗꯤ ꯊꯣꯛꯂꯛꯂꯦ꯫ ꯑꯗꯨ ꯀꯅꯥꯅ ꯍꯥꯏꯍꯜꯂꯤꯕꯅꯣ, ꯃꯁꯥꯅ ꯍꯥꯏꯔꯤꯕ꯭ꯔꯥ, ꯅꯍꯣꯏ ꯏꯖꯔꯥꯌꯦꯜꯒꯤ ꯇꯔꯞꯇꯒꯤ ꯐꯣꯔꯁ ꯇꯧꯔꯒ ꯍꯥꯏꯍꯜꯂꯤꯕ꯭ꯔꯥ, ꯁꯤ ꯈꯪꯗꯦ꯫ ꯃꯈꯣꯏꯅ ꯍꯥꯏꯔꯤꯁꯤꯅꯕꯨ ꯖꯕ ꯇꯛ ꯕꯣꯗꯤꯁ ꯃꯈꯩ, ꯑꯁꯤꯕ ꯍꯛꯆꯥꯡ ꯃꯈꯩ, ꯁꯤ ꯃꯈꯣꯏꯒꯤ ꯉꯁꯥꯏꯒꯤ 20 ꯄꯣꯏꯟꯠꯁꯤꯗ ꯌꯥꯎꯔꯤꯕꯅꯤꯀꯣ꯫ ꯍꯣꯁꯇꯦꯖꯦꯁ, ꯑꯍꯤꯡꯕ ꯑꯃꯁꯨꯡ ꯑꯁꯤꯕꯒꯤ ꯍꯛꯆꯥꯡ ꯂꯣꯏꯅ ꯁꯤꯟꯅꯕ꯫ ꯑꯗꯨꯒꯤ ꯃꯇꯨꯡꯗ ꯑꯅꯤꯁꯨꯕ ꯁ꯭ꯇꯦꯞ, ꯁꯦꯀꯦꯟ ꯁ꯭ꯇꯦꯞꯁꯦ ꯀꯨꯝꯊꯗꯧꯔꯤꯕꯅꯦꯕ꯫ ꯑꯗꯣ ꯉꯁꯥꯏꯒꯤ ꯍꯣꯁꯇꯦꯖꯦꯁ ꯃꯈꯩꯁꯤꯒꯤ ꯐꯦꯃꯤꯂꯤꯁꯤꯅ ꯍꯥꯏꯔꯤꯁꯤꯅꯕꯨ ꯖꯕ ꯇꯛ ꯑꯁꯤꯕ ꯍꯛꯆꯥꯡ ꯄꯨꯔꯥ ꯑꯣꯏꯅ ꯐꯪꯗ꯭ꯔꯤ ꯐꯥꯎꯕ, ꯃꯁꯤꯡ ꯆꯞ ꯆꯥꯕꯤ ꯃꯈꯣꯏꯅ ꯐꯪꯗ꯭ꯔꯤ ꯐꯥꯎꯕ, ꯅꯦꯇꯟꯌꯥꯍꯨꯗ ꯃꯈꯣꯏꯅ ꯔꯤꯀ꯭ꯋꯦꯁ ꯇꯧꯔꯤꯁꯦ, ꯑꯅꯤꯁꯨꯕ ꯐꯦꯁ, ꯁꯦꯀꯦꯟ ꯁ꯭ꯇꯦꯞ ꯀꯨꯝꯊꯕꯤꯒꯅꯨ ꯁꯤꯅꯤ꯫ ꯁꯤ ꯏꯖꯔꯥꯌꯦꯜꯕꯨ ꯆꯥꯟꯁ ꯑꯃ ꯄꯤꯔꯤꯕꯅꯦꯕ꯫ ꯑꯗꯨꯗꯩꯗꯤ ꯑꯗꯨꯒ ꯂꯣꯏꯅꯅ ꯍꯧꯖꯤꯛ ꯏꯖꯔꯥꯌꯦꯜꯒꯤ ꯇꯔꯞꯇ ꯃꯈꯣꯏꯅ ꯄꯣꯏꯟ ꯃꯉꯥꯈꯛ ꯃꯈꯣꯏꯒꯤ ꯀꯦꯕꯤꯅꯦꯠꯇ ꯃꯈꯣꯏꯅ ꯇꯥꯟꯅꯔꯤꯁꯤꯅꯕꯨ ꯁꯤꯁꯐꯥꯌꯔꯁꯤ ꯊꯨꯒꯥꯏꯕ, ꯁꯤꯁꯐꯥꯌꯔꯁꯤ ꯀꯥꯏꯔꯒ ꯑꯃꯨꯛꯀ ꯆꯥꯎꯅ ꯒꯖꯥꯁꯤꯗ ꯁ꯭ꯇ꯭ꯔꯥꯏꯛ ꯇꯧꯕ, ꯆꯥꯎꯅ ꯂꯥꯟꯁꯤ ꯇꯧꯕ, ꯑꯗꯨꯒ ꯃꯈꯣꯏꯒꯤ ꯃꯨꯇꯥꯕꯤꯛꯇ ꯍꯣꯁꯇꯦꯖꯦꯁ ꯃꯈꯩꯁꯦ ꯂꯧꯊꯣꯛꯄ, ꯃꯗꯨꯗꯩꯗꯤ ꯍꯥꯏꯅꯈ꯭ꯔꯤꯕ ꯑꯦꯒ꯭ꯔꯤꯃꯦꯟ ꯄꯨꯝꯅꯃꯛ ꯀꯦꯟꯁꯦꯜ ꯇꯧꯕ, ꯑꯗꯨꯗꯩꯗꯤ ꯄꯥꯁ ꯅꯝꯕꯔꯗꯅꯕꯨ ꯌꯥꯔꯤꯃꯈꯩ ꯑꯊꯨꯕꯗ ꯀꯇꯔ 2 ꯋꯤꯛꯁ ꯃꯇꯝ ꯄꯤꯕꯁꯦ, 2 ꯋꯤꯛꯁ ꯃꯇꯝꯁꯦ ꯂꯣꯏꯈ꯭ꯔꯦ ꯁꯤꯅꯤ, ꯍꯞꯇꯥ 2ꯒꯤ ꯃꯇꯝꯁꯦ ꯂꯣꯏꯈ꯭ꯔꯦ ꯁꯤꯅꯤ꯫ ꯑꯀꯜꯕ ꯄ꯭ꯔꯦꯁꯥꯔꯁꯤ ꯄꯤꯕ ꯀꯇꯔꯗ, ꯏꯖꯤꯞꯇ, ꯃꯗꯨꯗꯩꯗꯤ ꯇꯨꯔꯀꯤꯗ, ꯃꯈꯣꯏ ꯃꯈꯩꯁꯤꯅ ꯉꯁꯥꯏ ꯔꯤꯛꯁ ꯂꯧꯈ꯭ꯔꯤꯕꯅꯤꯅ ꯑꯀꯜꯕ ꯄ꯭ꯔꯦꯁꯥꯔꯁꯤ ꯄꯤꯔꯒ ꯍꯣꯁꯇꯦꯖꯦꯁ ꯃꯈꯩꯁꯤ ꯃꯈꯣꯏꯅ ꯍꯥꯏꯔꯤꯕꯅꯕꯨ ꯍꯃꯥꯁꯅ ꯈꯪꯉꯤꯁꯤꯅꯤ ꯍꯣꯁꯇꯦꯖꯦꯁꯁꯦ ꯀꯗꯥꯏꯗ ꯂꯩ, ꯀꯗꯥꯏꯗ ꯂꯩꯇꯦ ꯍꯥꯏꯕꯁꯦ ꯇꯞꯍꯜꯂꯤꯕꯅꯤ ꯁꯤꯅꯤ꯫ ꯑꯗꯣ ꯍꯃꯥꯁꯅ ꯍꯥꯏꯔꯤꯕꯅꯕꯨ ꯒꯥꯖꯥꯒꯤ ꯄꯨꯔꯥ ꯅꯛꯁꯥꯁꯦ ꯃꯈꯣꯏꯅ ꯕꯣꯝꯕꯤꯡ ꯇꯧꯕꯗ ꯄꯨꯔꯥ ꯕꯤꯒ꯭ꯔꯥꯏꯈ꯭ꯔꯦ ꯁꯤꯅꯤ꯫ ꯑꯗꯨꯅ ꯊꯤꯕꯁꯨ ꯋꯥꯅꯤ, ꯀꯗꯥꯏꯗ ꯒꯥꯖꯥꯗ ꯕꯤꯜꯗꯤꯡ ꯑꯃꯐꯥꯎ ꯂꯩꯇ꯭ꯔꯦ꯫ ꯒꯥꯖꯥ ꯆꯞ ꯃꯥꯟꯅꯈ꯭ꯔꯦ, ꯀꯗꯥꯏꯗꯩ ꯊꯤꯅꯤ ꯍꯥꯏꯔꯣ? ꯑꯗꯣ ꯍꯧꯖꯤꯛꯁꯨ ꯔꯦꯗ ꯀ꯭ꯔꯣꯁ, ꯒꯥꯖꯥꯒꯤ, ꯍꯃꯥꯁ, ꯃꯗꯨꯗꯩꯗꯤ ꯏꯖꯤꯞꯀꯤ ꯐꯣꯔꯁ, ꯃꯗꯨꯗꯩ IDF ꯌꯥꯎꯅ ꯊꯤꯔꯤꯕꯅꯤ ꯍꯧꯖꯤꯛꯁꯨ꯫ ꯍꯧꯖꯤꯛꯁꯨ ꯊꯤꯔꯤꯕꯅꯦ ꯒꯥꯖꯥ ꯃꯅꯨꯡꯗ꯫ ꯊꯤꯕꯁꯤ ꯌꯥꯝꯅ ꯋꯥꯅꯕ, ꯈꯔ ꯑꯃꯒ ꯃꯇꯝ ꯂꯥꯛꯈꯤꯅꯤ ꯁꯤꯅꯦꯕ ꯍꯃꯥꯁꯅ ꯍꯥꯏꯔꯤꯁꯦ꯫ ꯁꯤꯗ ꯏꯖꯔꯥꯌꯦꯜꯅ ꯉꯁꯥꯏ ꯆꯥꯟꯁꯁꯦ ꯂꯧꯔꯤꯕꯅꯦꯕ ꯑꯃꯨꯛꯀ ꯂꯥꯟꯁꯦ ꯇꯧꯕꯒꯤ꯫ ꯑꯗꯨ ꯍꯧꯖꯤꯛꯁꯨ ꯁꯤꯁꯐꯥꯌꯔꯒꯤ ꯎꯜꯂꯪꯘꯟꯅꯤ꯫ ꯗ꯭ꯔꯣꯟ ꯑꯦꯇꯦꯛꯇ ꯈꯥꯟ ꯌꯨꯅꯨꯁꯇ, ꯁꯥꯎꯠ ꯂꯦꯕꯅꯟ, ꯁꯥꯎꯠ ꯒꯥꯖꯥꯗ ꯃꯤ ꯑꯅꯤ ꯁꯤꯔꯤꯕꯅꯤ, ꯁꯍꯤꯗ ꯑꯣꯏꯔꯤꯕꯅꯤ꯫ ꯑꯗꯨ ꯀꯥꯏꯔꯤꯕ ꯅꯠꯇ꯭ꯔꯣ? ꯑꯗꯨ ꯀꯥꯏꯔꯤꯕꯅꯦꯕ ꯑꯩꯈꯣꯏꯒꯤ ꯁꯤꯁꯐꯥꯌꯔ꯫ ꯂꯦꯕꯅꯟꯗꯁꯨ ꯁ꯭ꯇ꯭ꯔꯥꯏꯛ ꯇꯧꯔꯤ, ꯂꯦꯕꯅꯟꯗꯁꯨ ꯁ꯭ꯇ꯭ꯔꯥꯏꯛ ꯇꯧꯔꯦꯕ꯫ ꯑꯗꯨꯗꯩꯗꯤ ꯁꯣꯝꯗꯅꯕꯨ ꯏꯔꯥꯟ ꯑꯃꯁꯨꯡ ꯔꯁꯤꯌꯥ ꯌꯥꯝ ꯁꯥꯊꯤꯅ ꯅꯛꯅꯈ꯭ꯔꯦ꯫ ꯌꯥꯝꯅ ꯁꯥꯊꯤꯅ ꯅꯛꯅꯔꯒ ꯍꯧꯖꯤꯛꯇ ꯌꯨꯔꯣꯞꯀꯤ ꯇꯔꯞꯇꯒꯤ, ꯑꯃꯦꯔꯤꯀꯥꯒꯤ ꯇꯔꯞꯇꯒꯤ ꯃꯈꯣꯏ ꯃꯊꯛꯇ ꯄꯥꯕꯟꯗꯤ ꯂꯒꯥꯏꯈꯤꯕ ꯃꯈꯩꯁꯦ, ꯁꯤꯒꯤ ꯑꯦꯒꯦꯟꯁꯇ ꯌꯥꯝꯅ ꯀꯟꯅ ꯃꯈꯣꯏ ꯖꯤꯗꯨ ꯖꯤꯍꯗ ꯇꯧꯔꯦꯕ꯫ ꯖꯤꯗꯨ ꯖꯤꯍꯗ ꯌꯥꯝ ꯀꯟꯅ ꯍꯣꯠꯅꯔꯤ꯫ ꯑꯗꯨꯗꯒꯤ ꯐꯥꯎꯒꯠꯅꯕ, ꯃꯗꯨꯗꯩꯗꯤ ꯏꯀꯣꯅꯣꯃꯤꯁꯤ ꯃꯊꯛ ꯍꯥꯏꯒꯠꯅꯕ ꯍꯥꯏꯅ ꯌꯥꯝ ꯀꯟꯅ ꯍꯣꯠꯅꯔꯤ꯫ ꯃꯗꯨ ꯁꯨꯗꯥꯟꯗꯁꯨ ꯌꯥꯝꯅ ꯀꯟꯅ ꯂꯥꯟꯁꯦ ꯇꯧꯅꯔꯤ ꯍꯧꯖꯤꯛꯇ꯫ ꯁꯨꯗꯥꯟꯒꯤ ꯄꯥꯎꯗꯨꯅ ꯃꯊꯪꯒꯤꯗ ꯄꯤꯖꯔꯛꯑꯒꯦ꯫ ꯌꯥꯝꯅ ꯏꯝꯄꯣꯔꯇꯦꯟꯅꯤ ꯁꯨꯗꯥꯟꯒꯤꯗꯨꯁꯨ꯫ ꯃꯐꯝ ꯀꯌꯥ ꯑꯃ ꯂꯧꯁꯤꯟꯈ꯭ꯔꯦ ꯃꯈꯣꯏꯒꯤ ꯔꯦꯕꯦꯜ, ꯃꯗꯨꯗꯩ ꯁꯨꯗꯥꯟꯒꯤ ꯑꯥꯔꯃꯤꯒ ꯃꯈꯣꯏꯒꯤ ꯒ꯭ꯔꯨꯞ ꯑꯃꯈꯛꯀꯅꯤ ꯍꯧꯖꯤꯛ ꯇꯧꯅꯔꯤꯁꯦ꯫ ꯑꯗꯣ ꯍꯧꯖꯤꯛ ꯒꯥꯖꯥꯒꯤ ꯁꯤꯁꯐꯥꯌꯔꯁꯦ ꯁꯝꯅ ꯍꯥꯏꯔꯕꯗꯅꯦ, ꯌꯥꯝꯅ ꯐꯤꯕꯝ ꯆꯥꯗꯕꯗꯅꯤ ꯂꯩꯔꯤꯁꯦ꯫ ꯌꯥꯝ ꯁꯥꯊꯤꯅ ꯐꯤꯕꯝ ꯆꯥꯗꯕꯗ꯫ ꯆꯪꯕꯕꯨꯗꯤ ꯆꯪꯂꯛꯂꯦ, ꯒꯥꯔꯤ ꯒꯨꯔꯥ, ꯕꯨꯜꯗꯣꯖꯔ ꯑꯃ ꯑꯃ, ꯒꯥꯖꯥꯁꯤ ꯅꯧꯅ ꯁꯦꯝꯕ ꯈꯣꯠꯄꯒꯤ, ꯃꯗꯨ ꯉꯁꯥꯏꯒꯤ ꯍꯣꯁꯇꯦꯖꯦꯁꯁꯤ ꯁꯨꯅ ꯄꯤꯊꯣꯛꯇ꯭ꯔꯤ ꯐꯥꯎꯕ ꯑꯅꯤꯁꯨꯕ ꯁ꯭ꯇꯦꯞꯁꯦ ꯂꯥꯛꯈꯤꯔꯣꯏꯕ꯫ ꯑꯗꯣ ꯃꯌꯥꯝ ꯗꯨꯋꯥ ꯇꯧ, ꯍꯣꯁꯇꯦꯖꯦꯁ ꯃꯈꯩꯁꯦ ꯑꯊꯨꯕꯗ ꯄꯤꯊꯣꯛꯈ꯭ꯔꯒ ꯁꯥꯟꯇꯤ ꯄꯨꯔꯛꯄ ꯍꯥꯏꯅ꯫ ꯑꯗꯨꯗꯩꯗꯤ ꯋꯦꯁ ꯕꯦꯡꯗ ꯌꯥꯝ ꯀꯟꯅ ꯖꯨꯂꯨꯝ ꯇꯧꯔꯤ꯫ ꯋꯦꯁ ꯕꯦꯡꯒꯤ ꯄꯥꯎꯁꯤꯗꯤ ꯀꯅꯥꯝꯇ ꯂꯧꯕꯤꯗ꯭ꯔꯦ꯫ ꯑꯃꯦꯔꯤꯀꯥꯒꯤ ꯇꯔꯞꯇꯒꯤ ꯔꯤꯄꯣꯔꯠ ꯑꯃꯁꯨ ꯂꯥꯛꯏ, ꯖꯔꯅꯦꯂꯤꯁ ꯃꯈꯩꯁꯤ ꯂꯣꯏꯅ ꯏꯖꯔꯥꯌꯦꯜꯅ ꯍꯥꯠꯈꯤꯕꯅꯤ ꯍꯥꯏꯅ꯫ ꯒꯥꯖꯥ ꯃꯅꯨꯡꯗ ꯖꯔꯅꯦꯂꯤꯁ ꯀꯝ ꯁꯦ ꯀꯝ ꯃꯤ 300ꯒꯤ ꯂꯣꯏꯅꯃꯛꯇ ꯍꯦꯟꯅ ꯋꯥꯔꯜꯗ ꯂꯣꯏꯅꯃꯛꯇ ꯍꯦꯟꯅ ꯌꯥꯝꯕ ꯂꯥꯟꯗ ꯖꯔꯅꯦꯂꯤꯁ ꯁꯤꯕ ꯒꯥꯖꯥ ꯑꯃꯁꯨꯡ IDFꯀꯤ ꯂꯥꯟꯁꯤꯗꯅꯤ ꯖꯔꯅꯦꯂꯤꯁ ꯃꯌꯥꯝꯁꯦ ꯁꯤꯈꯤꯕꯁꯦ, ꯁꯍꯤꯗ ꯑꯣꯏꯈꯤꯕꯁꯦ ꯌꯥꯝ ꯁꯥꯊꯤꯅ꯫ ꯑꯁꯤꯁꯨ ꯑꯃꯦꯔꯤꯀꯥꯒꯤ ꯇꯔꯞꯇꯒꯤ ꯔꯤꯄꯣꯔꯠ ꯊꯣꯛꯂꯛꯏꯕꯅꯤ꯫ ꯑꯗꯨ ꯁꯤꯅꯤ, ꯃꯈꯣꯏꯁꯦ ꯀꯔꯤꯝꯇ ꯃꯤꯅꯨꯡꯁꯤ ꯈꯔ ꯂꯩꯕ ꯖꯥꯠꯇꯨ ꯅꯠꯇꯦ, ꯃꯈꯣꯏꯁꯦ ꯀꯔꯤꯝꯇ ꯙꯔꯃ ꯀꯔꯃ ꯂꯩꯕ ꯖꯥꯠꯇꯨ ꯅꯠꯇꯦ꯫ ꯁꯦꯡꯅ ꯍꯥꯏꯕꯗ ꯌꯍꯨꯗꯤ ꯃꯈꯩꯁꯦ꯫ ꯑꯗꯨ ꯁꯤ ꯈꯛꯇꯅꯤ꯫ ꯃꯌꯥꯝ ꯗꯨꯋꯥ ꯇꯧ, ꯑꯊꯨꯕꯗ ꯍꯣꯁꯇꯦꯖꯦꯁ ꯃꯈꯩ ꯐꯪꯂꯒ ꯑꯊꯨꯕꯗ ꯁꯥꯟꯇꯤ ꯂꯥꯛꯄ ꯍꯥꯏꯅ ꯒꯥꯖꯥꯁꯦ꯫ ꯁꯤ ꯍꯥꯏꯔꯒ ꯉꯁꯤꯒꯤ ꯄꯥꯎꯁꯨ ꯑꯁꯤꯗ ꯂꯣꯏꯖꯔꯦ꯫ ꯁꯂꯥꯝ ꯑꯂꯩꯀꯨꯝ꯫